ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ ꯃꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯗ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯂꯥꯡꯆꯥꯛꯄꯤ ꯍꯥꯏꯔꯤꯕ ꯋꯥꯔꯤ ꯑꯗꯨꯒꯤ 10 ꯁꯨꯕ ꯇꯥꯡꯀꯛ ꯃꯌꯥꯝꯗ ꯈꯨꯗꯣꯜ ꯇꯝꯖꯔꯤ ꯑꯃꯥꯏꯕ ꯑꯆꯧꯕ ꯈꯣꯡꯖꯤ ꯃꯈꯣꯜ ꯑꯗꯣ ꯃꯨꯟꯅ ꯇꯥꯁꯤꯜꯂꯤ ꯑꯗꯨꯕꯨ ꯃꯈꯣꯜ ꯑꯗꯣ ꯑꯁꯨꯝ ꯂꯥꯞꯊꯣꯛꯈꯤꯗꯨꯅ ꯂꯥꯞꯈ꯭ꯔꯦ ꯑꯗꯨꯝꯅ ꯂꯥꯞꯈꯤꯕ ꯑꯗꯨꯗ ꯃꯇꯣꯝꯇ ꯑꯁꯨꯝꯅ ꯁꯣꯜꯂꯤ ꯏꯌꯥ ꯂꯥꯛꯆꯩꯗ ꯈꯪꯒꯗꯧꯕ ꯈꯖꯤꯛꯇ ꯉꯥꯏꯔꯕ ꯀꯟꯗꯥꯁꯤꯗ ꯍꯦꯛ ꯅꯪꯗꯦꯗ ꯑꯁꯨꯝꯅ ꯈꯜꯂꯒ ꯃꯥꯅꯗꯤ ꯉꯝꯍꯜꯂꯔꯣꯏ ꯈꯟꯗꯨꯅ ꯃꯨꯔꯨꯝ ꯁꯣꯜꯂꯕꯒꯤ ꯇꯨꯡꯗ ꯑꯃꯥꯏꯕ ꯑꯆꯧꯕ ꯍꯤꯞꯂꯝꯕꯗꯒꯤ ꯐꯨꯛ ꯂꯥꯎꯅ ꯍꯧꯒꯠꯂꯤ ꯑꯗꯨꯒ ꯇꯞꯅ ꯂꯥꯛꯄ ꯑꯗꯨꯅ ꯃꯅꯤꯡ ꯊꯪꯕ ꯀꯥ ꯑꯗꯣ ꯌꯧꯁꯤꯜꯂꯛꯂꯤ ꯃꯇꯝ ꯑꯗꯨꯗ ꯀꯥ ꯑꯗꯨꯒꯤ ꯃꯅꯨꯡꯗꯒꯤ ꯌꯥꯝꯅ ꯍꯩꯅꯗꯕ ꯃꯈꯣꯜ ꯑꯃ ꯇꯥꯔꯛꯂꯝꯃꯤ ꯃꯇꯝ ꯑꯗꯨꯗ ꯑꯃꯥꯏꯕ ꯑꯆꯧꯕ ꯀꯥ ꯑꯗꯨꯒꯤ ꯊꯣꯡ ꯑꯗꯨꯗ ꯃꯅꯥꯀꯣꯡ ꯑꯗꯣ ꯇꯞꯅ ꯅꯞꯁꯤꯟꯗꯨꯅ ꯃꯈꯣꯜ ꯑꯗꯣ ꯃꯨꯟꯅ ꯇꯥꯔꯤ ꯃꯅꯨꯡ ꯑꯗꯨꯗ ꯇꯥꯔꯤꯕ ꯃꯈꯣꯜ ꯑꯗꯨꯗꯤ ꯌꯥꯝꯅ ꯅꯤꯟ ꯈꯣꯡꯕ ꯌꯥꯝꯅ ꯌꯥꯛꯄ ꯇꯥꯕꯗ ꯍꯩꯅꯗꯕ ꯃꯈꯣꯜ ꯉꯥꯛꯇ ꯑꯣꯏꯔꯝꯂꯤ ꯃꯗꯨ ꯇꯥꯔꯨꯔꯒ ꯑꯃꯥꯏꯕ ꯑꯆꯧꯕꯅ ꯃꯕꯨꯛꯅꯤꯡꯗ ꯈꯜꯂꯤ ꯏꯁ ꯃꯁꯤꯗ ꯂꯩꯔꯗꯅ ꯃꯁꯤ ꯐꯥꯔꯒ ꯁꯤꯖꯤꯟꯅꯔꯕꯗꯤ ꯐꯅ ꯌꯥꯝꯅꯗꯤ ꯀꯥꯟꯅꯅꯤꯗ ꯑꯗꯨꯕꯨ ꯀꯩꯗꯧꯅꯤ ꯂꯩꯔꯦ ꯑꯁꯨꯝꯅ ꯈꯟꯗꯨꯅ ꯃꯍꯥꯛ ꯃꯐꯝ ꯑꯗꯨꯗꯒꯤ ꯍꯟꯗꯣꯔꯛꯂꯤ ꯑꯗꯨꯒ ꯃꯍꯥꯛ ꯊꯥꯡꯖꯧ ꯑꯃ ꯄꯥꯏꯔꯒ ꯃꯈꯣꯏꯒꯤ ꯃꯥꯄꯜ ꯃꯔꯛꯇ ꯂꯥꯛꯂꯤ ꯑꯗꯨꯒ ꯃꯍꯥꯛꯀꯤ ꯃꯈꯨꯠꯅ ꯋꯥꯁꯤꯡ ꯑꯗꯨꯕꯨ ꯃꯈꯨꯠꯅ ꯇꯥꯞ ꯄꯥꯏꯗꯨꯅ ꯑꯆꯧꯕ ꯑꯃ ꯈꯜꯂꯤ ꯑꯗꯨꯒ ꯃꯈꯨꯠꯅ ꯊꯦꯡꯅꯔꯛꯄ ꯃꯌꯥꯝ ꯑꯗꯨꯗꯒꯤ ꯈ꯭ꯋꯥꯏꯗꯒꯤ ꯆꯥꯎꯔꯦ ꯈꯟꯕ ꯋꯥ ꯑꯃ ꯌꯥꯟꯗꯨꯅ ꯃꯐꯝ ꯑꯗꯨꯗ ꯎꯇꯣꯡ ꯑꯃ ꯁꯦꯝꯂꯝꯃꯤ ꯑꯗꯨꯒ ꯑꯃꯨꯛ ꯄꯨꯈ꯭ꯔꯤ ꯃꯄꯥꯜ ꯑꯗꯨꯗ ꯂꯥꯛꯇꯨꯅ ꯂꯩꯈꯣꯝ ꯑꯄꯦꯠꯄ ꯈꯔ ꯀꯣꯠꯈꯠꯂꯕ ꯃꯇꯨꯡ ꯎꯅꯥ ꯑꯃꯗ ꯍꯥꯞꯇꯨꯅ ꯎꯇꯣꯡ ꯑꯗꯨꯒ ꯂꯩꯈꯣꯝ ꯑꯄꯦꯠꯄ ꯑꯗꯨꯒ ꯄꯨꯗꯨꯅ ꯏꯃꯨꯡꯗ ꯂꯥꯛꯂꯤ ꯃꯍꯥꯛꯅ ꯏꯃꯨꯡ ꯆꯪꯂꯛꯇꯨꯅ ꯃꯅꯤꯡ ꯊꯪꯕ ꯀꯥ ꯑꯗꯨꯒꯤ ꯃꯄꯥ ꯌꯧꯔꯕꯗ ꯃꯍꯥꯛ ꯈꯣꯟ ꯈꯔ ꯀꯟꯅ ꯀꯅꯥꯅꯣ ꯑꯗꯨꯗ ꯂꯩꯔꯤꯕꯗꯨꯕꯣ ꯑꯁꯨꯝꯅ ꯍꯥꯏꯔꯒ ꯃꯈꯣꯡꯅ ꯊꯣꯡ ꯑꯗꯣ ꯈꯪꯀꯥꯎ ꯀꯥꯎꯏ ꯑꯗꯨꯒ ꯌꯥꯝꯅ ꯐꯤꯡꯅ ꯃꯅꯨꯡ ꯑꯗꯨꯗ ꯆꯪꯁꯤꯜꯂꯤ ꯃꯍꯥꯛꯅ ꯑꯗꯨꯝꯅ ꯇꯧꯔꯨꯕ ꯑꯁꯤꯗ ꯃꯅꯨꯡꯗ ꯂꯥꯡꯂꯝꯕ ꯃꯌꯥꯝ ꯑꯗꯣ ꯇꯨꯃꯤꯟꯅ ꯂꯩꯈ꯭ꯔꯦ ꯑꯗꯨꯝꯅ ꯇꯨꯃꯤꯟꯅ ꯂꯩꯈꯤꯕ ꯑꯗꯨꯗ ꯑꯃꯥꯏꯕ ꯑꯆꯧꯕ ꯆꯞ ꯂꯥꯎꯅ ꯂꯦꯞꯄꯤ ꯑꯗꯨꯒ ꯏꯃꯝ ꯃꯝꯕ ꯀꯥ ꯑꯗꯨꯒꯤ ꯃꯅꯨꯡ ꯑꯗꯨꯗ ꯏꯀꯣꯏ ꯀꯣꯏꯅ ꯑꯃꯨꯛꯇꯪ ꯌꯦꯡꯉꯤ ꯑꯗꯨꯒ ꯃꯃꯤꯠ ꯆꯦꯖꯦꯠ ꯎꯏꯁꯤꯟꯗꯨꯅ ꯀꯔꯤꯅꯣ ꯂꯥꯏꯔꯣꯟ ꯈꯔ ꯁꯣꯜꯂꯤ ꯑꯗꯨꯒ ꯈꯨꯃꯥꯡ ꯈꯨꯝꯅꯤꯡ ꯁꯝꯅꯗꯨꯅ ꯀꯥ ꯑꯗꯨꯒꯤ ꯑꯀꯣꯏꯕ ꯑꯗꯨꯗ ꯀꯣꯏꯆꯠ ꯆꯠꯂꯝꯃꯤ ꯑꯁꯨꯝꯅ ꯆꯠꯂꯛꯄ ꯑꯗꯨꯗ ꯃꯍꯥꯛꯅ ꯀꯥ ꯑꯗꯨꯒꯤ ꯃꯇꯥꯏ ꯑꯣꯏꯔꯞ ꯇꯧꯕ ꯃꯐꯝ ꯑꯃꯗ ꯅꯤꯛꯂꯨꯕ ꯃꯇꯝꯗ ꯃꯍꯥꯛꯀꯤ ꯃꯃꯤꯠꯇ ꯏꯔꯪ ꯂꯪꯕ ꯀꯔꯤꯅꯣ ꯑꯃ ꯎꯔꯛꯂꯤ ꯑꯗꯨꯝꯅ ꯍꯦꯛ ꯎꯔꯛꯄꯒ ꯎꯏꯁꯤꯜꯂꯕ ꯃꯃꯤꯠ ꯑꯗꯣ ꯈꯪꯄꯥꯡ ꯄꯥꯡꯊꯣꯔꯛꯏ ꯑꯗꯨꯒ ꯃꯍꯥꯛꯅ ꯂꯦꯞꯂꯤꯕ ꯃꯐꯝ ꯑꯗꯨꯒꯤ ꯇꯨꯡꯂꯣꯝꯗ ꯈꯣꯡꯀꯥꯞ 3 ꯍꯟꯗꯣꯛꯇꯨꯅ ꯈꯣꯡꯔꯥꯏ ꯆꯟꯗꯨꯅ ꯐꯝꯊꯩ ꯑꯗꯨꯒ ꯃꯍꯥꯛꯅ ꯄꯨꯔꯛꯂꯤꯕ ꯎꯇꯣꯡ ꯑꯗꯨꯒ ꯂꯩꯈꯣꯝ ꯑꯄꯦꯠꯄ ꯑꯗꯨꯒꯅ ꯅꯥꯀꯟꯗ ꯊꯝꯈ꯭ꯔꯦ ꯑꯗꯨꯒ ꯃꯍꯥꯛ ꯂꯩꯃꯥꯏ ꯑꯗꯨꯗ ꯃꯨꯟꯅ ꯌꯦꯡꯉꯤ ꯑꯗꯨꯒ ꯃꯍꯥꯛꯀꯤ ꯌꯦꯠꯀꯤ ꯃꯈꯨꯠ ꯈꯨꯗꯣꯝꯕꯤ ꯑꯗꯨꯗ ꯂꯥꯏꯔꯣꯟ ꯑꯃ ꯁꯣꯜꯂꯤ ꯑꯗꯨꯒ ꯈꯨꯗꯣꯝꯕꯤ ꯑꯗꯨꯅ ꯂꯩꯃꯥꯏ ꯑꯗꯨꯒꯤ ꯃꯄꯥ ꯑꯃꯗ ꯆꯨꯛ ꯂꯥꯎꯅ ꯊꯤꯜꯂꯤ ꯑꯗꯨꯒ ꯈꯨꯗꯣꯝꯕꯤ ꯑꯗꯨꯅ ꯂꯩꯃꯥꯏ ꯑꯗꯨꯗ ꯎꯔꯨ ꯎꯪꯉꯤ ꯃꯇꯝ ꯑꯗꯨꯗ ꯃꯍꯥꯛꯀꯤ ꯈꯨꯗꯣꯝꯕꯤꯅ ꯎꯪꯂꯤꯕ ꯖꯒꯥ ꯑꯗꯨꯒꯤ ꯃꯄꯥ ꯑꯗꯣ ꯑꯄꯦꯠꯄ ꯂꯩꯈꯣꯝꯒꯨꯝꯅ ꯄꯦꯠꯊꯣꯔꯛꯇꯨꯅ ꯃꯅꯨꯡ ꯑꯗꯣ ꯏꯍꯣ ꯍꯣꯔꯛꯈꯤ ꯑꯗꯨꯝꯅ ꯍꯣꯔꯕ ꯃꯅꯨꯡ ꯑꯗꯨꯗꯒꯤꯗꯤ ꯇꯟꯗꯟ ꯃꯆꯥ 5 ꯄꯥꯏꯊꯣꯔꯛꯇꯨꯅ ꯑꯃꯥꯏꯕ ꯑꯆꯧꯕꯒꯤ ꯈꯨꯗꯣꯝꯕꯤꯒꯤ ꯑꯀꯣꯏꯕ ꯑꯗꯨꯗ ꯀꯣꯏꯄꯥꯏ ꯄꯥꯏꯗꯨꯅ ꯂꯩ ꯑꯗꯨꯕꯨ ꯃꯈꯣꯏ 5ꯅ ꯄꯥꯏꯊꯣꯔꯛꯄ ꯑꯗꯨꯗ ꯊꯣꯛꯂꯛꯄ ꯍꯤꯡꯒꯥꯏ ꯃꯅꯝ ꯑꯗꯨꯗꯤ ꯑꯁꯨꯛꯀꯤ ꯃꯇꯤꯛ ꯀꯜꯂꯤ ꯑꯃꯥꯏꯕ ꯑꯆꯧꯕ ꯈꯨꯗꯣꯝꯕꯤ ꯑꯗꯣ ꯃꯊꯛꯇ ꯊꯥꯡꯒꯠꯂꯛꯇꯨꯅ ꯑꯣꯏꯔꯣꯝꯗ ꯎꯪꯂꯝꯃꯤ ꯑꯗꯨꯒ ꯃꯈꯨꯠ ꯅꯥꯝꯃ ꯑꯗꯨꯅ ꯎꯇꯣꯡ ꯑꯗꯣ ꯂꯧꯊꯣꯛꯂꯝꯃꯤ ꯑꯗꯨꯒ ꯎꯪꯂꯤꯕ ꯈꯨꯗꯣꯝꯕꯤ ꯑꯗꯣ ꯎꯇꯣꯡ ꯃꯅꯨꯡ ꯑꯗꯨꯗ ꯊꯥꯡꯖꯤꯜꯂꯝꯃꯤ ꯑꯗꯨꯝꯅ ꯊꯥꯡꯖꯤꯟꯈꯤꯕ ꯑꯗꯨꯗ ꯇꯟꯗꯟ 5 ꯑꯗꯨꯁꯨ ꯎꯇꯣꯡ ꯃꯅꯨꯡ ꯑꯗꯨꯗ ꯂꯩꯗꯨꯅ ꯆꯪꯈꯤ ꯑꯗꯨꯝꯅ ꯍꯦꯛ ꯆꯪꯈꯤꯕꯒ ꯑꯃꯥꯏꯕ ꯑꯆꯧꯕꯅ ꯎꯇꯣꯡ ꯑꯗꯨꯗ ꯑꯀꯟꯕ ꯂꯩꯋꯥ ꯑꯃ ꯁꯣꯟꯖꯤꯜꯂꯝꯃꯤ ꯑꯁꯨꯝꯅ ꯍꯦꯛ ꯁꯣꯟꯖꯤꯟꯕ ꯂꯣꯏꯔꯒ ꯈꯨꯗꯣꯝꯕꯤ ꯑꯗꯨꯁꯨ ꯎꯇꯣꯡꯗꯒꯤ ꯁꯠꯇꯣꯛꯂꯤ ꯑꯗꯨꯒ ꯑꯄꯦꯠꯄ ꯂꯩꯈꯣꯝ ꯑꯗꯨꯅ ꯎꯇꯣꯡ ꯑꯗꯨꯒꯤ ꯃꯈꯨꯝ ꯑꯣꯏꯅ ꯇꯩꯁꯤꯜꯂꯤ ꯑꯁꯨꯝꯅ ꯇꯩꯁꯤꯜꯂꯗꯨꯅ ꯎꯇꯣꯡ ꯑꯗꯣ ꯃꯐꯝ ꯑꯗꯨꯗ ꯉꯥꯁꯤꯟꯗꯨꯅ ꯊꯝꯂꯝꯂꯒ ꯃꯍꯥꯛ ꯊꯣꯛꯂꯛꯇꯨꯅ ꯅꯦꯅꯥ ꯇꯥꯅ ꯇꯨꯝꯂꯒ ꯂꯩꯔꯤ
ꯑꯃꯥꯏꯕ ꯑꯆꯧꯕꯅ ꯑꯃꯥꯏꯕ ꯃꯪꯒꯤꯒꯤ ꯃꯅꯥꯛꯇ ꯑꯃꯥꯏꯕ ꯇꯟꯕ ꯆꯠꯂꯛꯄꯁꯨ ꯅꯨꯃꯤꯠ ꯃꯉꯥꯅꯤ ꯃꯄꯨꯡ ꯐꯥꯔꯛꯂꯤ ꯃꯉꯥꯅꯤ ꯁꯨꯕ ꯅꯨꯃꯤꯠꯀꯤ ꯃꯍꯩ ꯇꯝꯕ ꯆꯠꯂꯨꯔꯒ ꯍꯜꯂꯛꯄꯗ ꯃꯥꯒꯤ ꯅꯨꯄꯤ ꯃꯪꯂꯦꯝꯕꯤꯗ ꯑꯁꯨꯝꯅ ꯍꯥꯏꯔꯝꯃꯤ ꯉꯁꯤꯗꯤ ꯑꯩ ꯂꯥꯏꯔꯤꯛ ꯑꯗꯨꯒꯤ ꯂꯩꯐꯝ ꯈꯪꯗꯣꯛꯂꯛꯏ ꯑꯗꯨꯒ ꯍꯌꯦꯡ ꯂꯥꯏꯔꯤꯛ ꯑꯗꯨ ꯍꯨꯔꯥꯜꯂꯨꯒꯗꯧꯕꯅꯤ ꯃꯗꯨꯗ ꯃꯥꯒꯤ ꯅꯨꯄꯤꯅ ꯍꯥꯏꯔꯤꯕ ꯋꯥ ꯑꯁꯤꯒꯤ ꯅꯨꯡꯒꯤ ꯑꯥꯔꯊ ꯈꯪꯗꯕꯅꯤꯅ ꯍꯔꯥꯎ ꯍꯔꯥꯎ ꯑꯁꯨꯝꯅ ꯈꯨꯝꯂꯛꯈꯤ ꯑꯗꯨꯗꯤ ꯌꯥꯝ ꯐꯩꯅ ꯑꯁ ꯊꯕꯛꯇꯣ ꯃꯥꯏ ꯄꯥꯛꯆꯔꯗꯤ ꯐꯈ꯭ꯔꯅꯤꯗ ꯑꯁꯨꯝꯅ ꯍꯥꯏꯅꯗꯨꯅ ꯃꯇꯝ ꯑꯗꯨ ꯍꯧꯈ꯭ꯔꯤ ꯅꯨꯃꯤꯗꯥꯡꯒꯤ ꯃꯇꯝ ꯌꯧꯁꯤꯜꯂꯛꯂꯤ ꯃꯈꯣꯏ ꯆꯥꯛ ꯆꯥꯕ ꯇꯣꯛꯅꯔꯗꯨꯅ ꯐꯃꯨꯡ ꯆꯪꯗꯨꯅ ꯍꯤꯞꯅ ꯇꯨꯝꯅꯈ꯭ꯔꯤ ꯑꯗꯨꯕꯨ ꯑꯃꯥꯏꯕ ꯑꯆꯧꯕꯗꯤ ꯑꯍꯤꯡꯒꯤ ꯃꯇꯝ ꯌꯧꯕ ꯉꯥꯏꯗꯨꯅ ꯂꯩꯔꯤ ꯑꯍꯤꯡꯒꯤ ꯃꯇꯝ ꯌꯧꯔꯕꯗ ꯃꯍꯥꯛ ꯃꯄꯥꯜ ꯊꯣꯛꯇꯨꯅ ꯂꯪꯆꯥꯛꯄꯤ ꯂꯩꯁꯤꯕꯤꯕꯨ ꯁꯥꯟꯅꯕ ꯂꯣꯏꯔꯗꯨꯅ ꯏꯃꯨꯡ ꯆꯪꯂꯛꯂꯤ ꯑꯗꯨꯒ ꯃꯍꯥꯛ ꯐꯃꯨꯡꯗ ꯍꯤꯞꯄꯒꯤ ꯃꯍꯨꯠ ꯃꯍꯥꯛꯀꯤ ꯐꯃꯥꯡꯗ ꯁꯥꯡꯅ ꯑꯣꯏꯅ ꯍꯤꯞꯊꯔꯤ ꯑꯗꯨꯒ ꯃꯃꯤꯠ ꯎꯏꯁꯤꯟꯗꯨꯅ ꯀꯔꯤ ꯀꯔꯤꯅꯣ ꯈꯔ ꯃꯆꯤꯟꯗ ꯃꯨꯔꯨꯝ ꯃꯨꯔꯨꯝ ꯁꯣꯜꯂꯤ ꯑꯗꯨꯒ ꯇꯨꯃꯤꯟꯅ ꯂꯩꯔꯤ ꯉꯥꯏꯍꯥꯛ ꯂꯩꯔꯒ ꯃꯍꯥꯛꯀꯤ ꯊꯋꯥꯏ ꯑꯗꯣ ꯃꯍꯥꯛꯀꯤ ꯍꯛꯆꯥꯡꯗꯒꯤ ꯃꯄꯥꯜꯗ ꯊꯣꯛꯂꯛꯇꯨꯅ ꯀꯛꯆꯦꯡ ꯑꯄꯥꯏꯕꯤ ꯑꯣꯟꯗꯨꯅ ꯑꯃꯥꯏꯕ ꯃꯪꯒꯤꯒꯤ ꯃꯌꯨꯝ ꯇꯝꯅ ꯄꯥꯏꯗꯨꯅ ꯂꯥꯛꯂꯝꯃꯤ ꯑꯃꯥꯏꯕ ꯃꯪꯒꯤꯒꯤ ꯃꯌꯨꯝ ꯌꯧꯔꯕꯗ ꯊꯣꯡꯅꯥꯎ ꯀꯥꯔꯛꯇꯒꯤ ꯂꯩꯁꯤꯜꯂꯛꯇꯨꯅ ꯌꯨꯝ ꯃꯅꯨꯡ ꯑꯗꯨꯗ ꯄꯥꯏꯁꯤꯜꯂꯤ ꯃꯇꯝ ꯑꯗꯨꯗ ꯑꯃꯥꯏꯕ ꯃꯪꯒꯤꯗꯤ ꯏꯃꯨꯡ ꯑꯗꯨꯗ ꯚꯨꯠ ꯄ꯭ꯔꯦꯠ ꯃꯌꯥꯝ ꯑꯃ ꯁꯥꯟꯅꯗꯨꯅ ꯂꯩꯔꯤ ꯃꯗꯨ ꯉꯥꯏꯍꯥꯛ ꯃꯍꯥꯛꯅ ꯌꯦꯡꯂꯝꯂꯒ ꯂꯥꯏꯔꯤꯛ ꯑꯗꯣ ꯀꯣꯏꯊꯤ ꯊꯤꯕ ꯍꯧꯔꯛꯂꯤ ꯊꯤꯕ ꯌꯥꯕ ꯊꯤꯔꯕꯒꯤ ꯇꯨꯡꯗ ꯂꯥꯏꯔꯤꯛ ꯃꯔꯤ ꯃꯉꯥ ꯇꯣꯉꯥꯟꯅ ꯂꯩꯔꯤꯕ ꯑꯗꯨꯒꯤ ꯃꯔꯛꯇ ꯃꯍꯥꯛꯅ ꯊꯤꯔꯤꯕ ꯂꯥꯏꯔꯤꯛ ꯑꯗꯣ ꯌꯥꯎꯕ ꯎꯔꯝꯃꯤ ꯃꯇꯝ ꯑꯗꯨꯗ ꯃꯍꯥꯛꯅ ꯇꯥꯟ ꯆꯥꯔꯦ ꯈꯟꯗꯨꯅ ꯂꯥꯏꯔꯤꯛ ꯑꯗꯣ ꯍꯨꯔꯥꯟꯈ꯭ꯔꯒꯦ ꯈꯟꯗꯨꯅ ꯀꯛꯆꯦꯡ ꯑꯣꯜꯂꯝꯕ ꯑꯗꯨꯗꯒꯤ ꯑꯃꯥꯏꯕ ꯑꯆꯧꯕꯒꯤ ꯃꯁꯛ ꯃꯑꯣꯡ ꯑꯗꯨꯗ ꯑꯣꯟꯊꯣꯔꯛꯇꯨꯅ ꯆꯪꯁꯤꯟꯒꯦ ꯇꯧꯕ ꯃꯇꯝꯗꯗꯤ ꯂꯥꯏꯔꯤꯛꯁꯤꯡ ꯑꯗꯣ ꯐꯠꯇꯕ ꯁꯔꯣꯏ ꯑꯍꯨꯝꯈꯛꯅ ꯉꯥꯛꯇꯨꯅ ꯂꯩꯔꯝꯃꯤ ꯃꯇꯝ ꯑꯗꯨꯗ ꯌꯥꯔꯔꯣꯏ ꯃꯍꯥꯛꯅ ꯉꯝꯂꯔꯣꯏ ꯈꯜꯂꯗꯨꯅ ꯃꯍꯥꯛ ꯊꯨꯅ ꯀꯛꯆꯦꯡ ꯑꯗꯣ ꯑꯣꯟꯊꯣꯛꯇꯨꯅ ꯃꯐꯝ ꯑꯗꯨꯗꯒꯤ ꯃꯥꯡꯈꯤ ꯑꯗꯨꯕꯨ ꯂꯩꯔꯤꯕ ꯁꯔꯣꯏ ꯑꯍꯨꯝ ꯑꯗꯨꯅꯗꯤ ꯑꯃꯥꯏꯕ ꯑꯆꯧꯕꯒꯤ ꯊꯋꯥꯏ ꯑꯗꯣ ꯃꯌꯦꯛ ꯁꯦꯡꯅ ꯎꯍꯧꯈꯤ ꯑꯃꯥꯏꯕ ꯑꯆꯧꯕꯒꯤ ꯊꯋꯥꯏꯅ ꯑꯣꯟꯕ ꯀꯛꯆꯦꯡ ꯑꯗꯣ ꯑꯃꯥꯏꯕ ꯃꯪꯒꯤꯒꯤ ꯌꯨꯝꯗꯨ ꯊꯥꯗꯣꯛꯂꯝꯗꯨꯅ ꯑꯁꯨꯝ ꯄꯥꯏꯔꯒ ꯂꯥꯛꯄ ꯑꯗꯨꯅ ꯃꯌꯨꯝ ꯌꯧꯔꯛꯇꯨꯅ ꯃꯍꯥꯛꯀꯤ ꯍꯛꯆꯥꯡꯅ ꯍꯤꯞꯇꯨꯅ ꯂꯩꯔꯤꯕ ꯃꯐꯝ ꯑꯗꯨ ꯌꯧꯔꯕꯗ ꯀꯛꯆꯦꯡꯗꯒꯤ ꯑꯉꯧꯕ ꯃꯅꯤꯜ ꯑꯣꯟꯗꯨꯅ ꯃꯍꯥꯛꯀꯤ ꯍꯛꯆꯥꯡꯗ ꯆꯪꯈ꯭ꯔꯤ ꯃꯁꯤꯗꯒꯤ ꯉꯥꯏꯍꯥꯛ ꯂꯩꯔꯒ ꯃꯍꯥꯛ ꯃꯃꯤꯠ ꯑꯗꯨ ꯄꯥꯡꯊꯣꯛꯇꯨꯅ ꯍꯧꯒꯠꯂꯒ ꯐꯃꯨꯡꯗ ꯍꯤꯞꯈ꯭ꯔꯤ ꯅꯣꯡꯉꯥꯟꯕ ꯃꯇꯝꯗ ꯃꯁꯥ ꯑꯗꯣ ꯏꯇꯦꯛ ꯇꯦꯛꯏ ꯀꯔꯤꯃꯠꯇ ꯍꯥꯏꯅꯤꯡꯗꯦ ꯑꯗꯨꯕꯨ ꯃꯍꯥꯛ ꯍꯥꯟꯅꯒꯤ ꯃꯇꯧꯒꯨꯝ ꯑꯃꯥꯏꯕ ꯃꯪꯒꯤꯒꯤ ꯃꯌꯨꯝꯗ ꯃꯍꯩ ꯇꯝꯕ ꯆꯠꯂꯝꯃꯤ ꯑꯗꯨꯒ ꯅꯨꯃꯤꯗꯥꯡ ꯋꯥꯏꯔꯝꯒꯤ ꯃꯇꯝꯗ ꯍꯜꯂꯛꯇꯨꯅ ꯃꯍꯥꯛ ꯃꯊꯧ ꯇꯧꯗꯨꯅ ꯂꯦꯜꯂꯤ ꯅꯨꯃꯤꯗꯥꯡꯁꯤꯃꯗꯤ ꯆꯥꯛ ꯉꯜꯂꯨ ꯍꯥꯏꯗꯨꯅꯁꯨ ꯃꯥꯒꯤ ꯅꯨꯄꯤꯗ ꯍꯥꯏꯔꯤ ꯃꯥꯒꯤ ꯅꯨꯄꯤꯁꯨ ꯃꯁꯥꯅ ꯈꯪꯅ ꯍꯣꯏ ꯃꯥꯏ ꯍꯥꯏꯗꯨꯅ ꯌꯥꯔꯤꯉꯩ ꯆꯥꯛ ꯑꯗꯣ ꯉꯟꯅꯅꯕ ꯍꯥꯏꯗꯨꯅ ꯍꯣꯕꯦ ꯍꯣꯕꯦ ꯊꯨꯅ ꯌꯥꯡꯅ ꯍꯣꯠꯅꯖꯩ ꯑꯗꯨꯅ ꯆꯥꯛ ꯑꯗꯣ ꯂꯣꯏꯁꯤꯜꯂꯗꯨꯅ ꯃꯈꯣꯏ ꯆꯥꯛ ꯆꯥꯊꯣꯛꯂꯗꯨꯅ ꯇꯨꯝꯕ ꯆꯪꯂꯛꯈ꯭ꯔꯤ ꯃꯈꯣꯏ ꯃꯃꯥ ꯃꯆꯥꯗꯨ ꯍꯦꯛ ꯍꯤꯞꯊꯈꯤꯕꯒ ꯑꯃꯥꯏꯕ ꯑꯆꯧꯕꯅ ꯃꯈꯣꯏ ꯃꯌꯥꯝꯕꯨ ꯁꯨꯝꯍꯠꯇꯨꯅ ꯇꯨꯝꯅꯅꯕ ꯇꯨꯝꯊꯍꯜꯂꯝꯃꯤ ꯃꯈꯣꯏꯅ ꯍꯦꯛ ꯇꯨꯝꯊꯈ꯭ꯔꯦ ꯍꯥꯏꯕ ꯈꯪꯂꯕ ꯀꯥꯟꯗꯗꯤ ꯃꯍꯥꯛ ꯃꯅꯤꯡ ꯊꯪꯕ ꯀꯥ ꯑꯗꯨꯗ ꯆꯪꯂꯛꯇꯨꯅ ꯃꯍꯥꯛꯅ ꯉꯔꯥꯡ ꯊꯝꯂꯝꯕ ꯎꯇꯣꯡ ꯑꯗꯣ ꯄꯥꯏꯗꯨꯅ ꯃꯅꯤꯡ ꯊꯣꯡꯗ ꯊꯣꯛꯂꯛꯂꯤ ꯑꯗꯨꯒ ꯃꯍꯥꯛꯅ ꯂꯥ ꯑꯃ ꯍꯦꯛꯂꯗꯨꯅ ꯃꯈꯣꯏꯒꯤ ꯃꯅꯤꯡꯒꯤ ꯍꯤꯡꯒꯣꯜ ꯆꯨꯊꯦꯛ ꯑꯗꯨꯗ ꯂꯥ ꯑꯗꯣ ꯊꯥꯔꯤ ꯑꯗꯨꯒ ꯂꯥ ꯑꯗꯨꯒꯤ ꯃꯊꯛꯇ ꯎꯇꯣꯡ ꯑꯗꯣ ꯊꯝꯂꯤ ꯑꯗꯨꯒ ꯃꯍꯥꯛꯅ ꯂꯩꯋꯥ ꯁꯣꯟꯗꯨꯅ ꯎꯇꯣꯡ ꯑꯗꯨꯒꯤ ꯃꯅꯨꯡꯗ ꯌꯥꯎꯕ ꯑꯄꯨꯝꯕꯤ ꯁꯧꯔꯦꯟꯒꯤ ꯊꯋꯥꯏ ꯃꯉꯥ ꯑꯗꯣ ꯂꯧꯊꯣꯔꯛꯂꯤ ꯃꯇꯝ ꯑꯗꯨꯗ ꯎꯇꯣꯡ ꯑꯗꯨꯗ ꯇꯩꯔꯤꯕ ꯂꯩꯈꯣꯝ ꯑꯗꯣ ꯚꯛ ꯂꯥꯎꯅ ꯐꯛꯗꯣꯔꯛꯂꯤ ꯑꯗꯨꯒ ꯇꯟꯗꯟ ꯃꯉꯥ ꯑꯗꯨꯁꯨ ꯄꯥꯏꯊꯣꯔꯛꯇꯨꯅ ꯉꯥꯏꯍꯥꯛꯇꯤ ꯏꯆꯝ ꯆꯝꯕ ꯇꯟꯗꯟꯒꯨꯝꯅ ꯎꯪꯁꯤꯟꯅꯗꯨꯅ ꯄꯥꯏꯔꯒ ꯂꯩ ꯑꯗꯨꯒ ꯇꯞꯅ ꯇꯞꯅ ꯃꯨꯁꯨꯛ ꯃꯨꯕ ꯑꯉꯥꯡ ꯃꯆꯥꯒꯤ ꯁꯕꯥꯟꯗ ꯃꯅꯤꯜꯁꯤꯡꯗꯣ ꯑꯣꯟꯊꯣꯔꯛꯂꯤ ꯑꯉꯥꯡ ꯃꯆꯥ ꯃꯉꯥ ꯑꯗꯨꯅ ꯑꯃꯨꯛꯇꯗ ꯈꯣꯟꯊꯥꯡ ꯌꯩꯅ ꯑꯃꯠꯇ ꯑꯣꯏꯕꯒꯤ ꯈꯣꯟꯖꯦꯜꯗ ꯍꯥꯏꯔꯛꯏ ꯑꯃꯥꯏꯕ ꯀꯩꯒꯤꯅꯣ ꯅꯍꯥꯛꯅ ꯑꯃꯨꯛ ꯑꯩꯈꯣꯏꯕꯨ ꯐꯥꯖꯤꯜꯂꯤꯕ ꯑꯗꯨꯒ ꯑꯃꯨꯛ ꯀꯧꯊꯣꯔꯛꯂꯤꯕꯁꯤꯅ ꯀꯔꯤꯒꯤꯅꯣ ꯃꯗꯨꯗ ꯑꯃꯥꯏꯕ ꯑꯆꯧꯕꯅ ꯑꯁꯨꯝꯅ ꯍꯥꯏꯔꯝꯃꯤ ꯑꯩ ꯅꯈꯣꯏꯗꯒꯤ ꯃꯇꯦꯡ ꯑꯃ ꯈꯛ ꯂꯧꯒꯦ ꯍꯥꯏꯗꯨꯅ ꯇꯧꯕꯅꯤ ꯑꯗꯨꯒꯤꯅꯤ ꯁꯣꯔꯦꯟ ꯑꯗꯨꯅ ꯑꯁꯨꯝꯅ ꯑꯃꯨꯛ ꯍꯥꯏꯔꯛꯏ ꯅꯍꯥꯛꯀꯤ ꯅꯈꯥꯗ ꯑꯩ ꯂꯩꯇꯦ ꯑꯗꯨꯅ ꯀꯔꯤꯒꯤ ꯑꯩꯈꯣꯏꯗ ꯊꯧꯗꯥꯔꯤꯕꯅꯣ ꯑꯃꯥꯏꯕ ꯑꯆꯧꯕꯅ ꯑꯩꯗꯤ ꯅꯈꯣꯏꯗꯒꯤ ꯃꯇꯦꯡ ꯂꯧꯗꯕ ꯁꯨꯡꯌꯥꯃꯛ ꯌꯥꯗ꯭ꯔꯦ ꯀꯔꯤꯅꯣ ꯅꯈꯣꯏꯒꯤ ꯑꯄꯥꯝꯕ ꯑꯗꯣ ꯍꯥꯏꯔꯣ ꯑꯩ ꯄꯤꯔꯒꯦ ꯑꯗꯨꯒ ꯑꯩꯒꯤ ꯃꯇꯦꯡ ꯑꯁꯤꯃꯇꯗꯤ ꯇꯧꯗꯕ ꯌꯥꯔꯣꯏꯀꯣ
Soren Singh aduna amatta oiba khonjalda amu hairaki ꯑꯩꯈꯣꯏꯒꯤ ꯑꯄꯥꯝꯕ ꯄꯤꯒꯦ ꯍꯥꯏꯔꯕꯗꯤ ꯑꯩꯈꯣꯏꯕꯨ ꯅꯤꯡꯈꯥ ꯇꯝꯕ ꯄꯤꯕ ꯇꯥꯕꯅꯤ ꯑꯗꯨ ꯑꯣꯏꯔꯕꯗꯤ ꯅꯍꯥꯛꯅ ꯍꯥꯏꯔꯤꯕ ꯋꯥꯐꯝ ꯑꯗꯣ ꯑꯩꯈꯣꯏ ꯃꯉꯥꯅ ꯁꯣꯏꯗꯅ ꯌꯥꯒꯅꯤ ꯃꯁꯤꯗ ꯑꯃꯥꯏꯕ ꯑꯆꯧꯕꯅ ꯃꯨꯟꯅ ꯈꯜꯂꯒ ꯍꯥꯏꯔꯛꯏ ꯍꯣꯏ ꯐꯔꯦ ꯑꯩ ꯅꯈꯣꯏꯕꯨ ꯅꯅꯤꯡ ꯅꯈꯥ ꯇꯝꯕ ꯄꯤꯔꯒꯦ ꯑꯗꯨꯕꯨ ꯇꯧꯒꯗꯕꯨ ꯑꯩꯒꯤ ꯊꯕꯛ ꯑꯁꯤ ꯃꯥꯏ ꯄꯥꯛꯍꯟꯗꯕꯗꯤ ꯌꯥꯗꯕꯅꯤ ꯑꯁꯤ ꯍꯥꯏꯔꯒ ꯃꯍꯥꯛꯅ ꯑꯃꯥꯏꯕ ꯃꯪꯒꯤꯒꯤ ꯃꯌꯨꯝ ꯑꯗꯣ ꯇꯥꯈꯤ ꯑꯗꯨꯒ ꯂꯥꯏꯔꯤꯛ ꯑꯗꯨꯒꯤ ꯃꯃꯤꯡ ꯃꯊꯥ ꯃꯁꯛ ꯃꯑꯣꯡ ꯑꯗꯨꯁꯨ ꯇꯥꯈꯤ ꯑꯄꯨꯝꯕꯤ ꯁꯣꯔꯦꯟ ꯁꯤꯡ ꯑꯗꯨꯁꯨ ꯑꯃꯥꯏꯕ ꯑꯆꯧꯕꯅ ꯍꯥꯏꯔꯤꯕ ꯋꯥꯐꯝ ꯑꯗꯣ ꯌꯥꯔꯗꯨꯅ ꯃꯈꯣꯏ ꯑꯃꯥꯏꯕ ꯑꯆꯧꯕꯒꯤ ꯃꯌꯨꯝ ꯇꯝꯅ ꯆꯠꯈ꯭ꯔꯤ ꯃꯈꯣꯏꯅ ꯍꯦꯛ ꯆꯠꯈꯤꯕꯒ ꯉꯥꯏꯍꯥꯛ ꯂꯩꯔꯕ ꯃꯇꯨꯡ ꯑꯃꯥꯏꯕ ꯑꯆꯧꯕ ꯂꯪꯆꯥꯛꯄꯤꯕꯨ ꯀꯧꯊꯣꯛꯇꯨꯅ ꯁꯥꯟꯅꯕ ꯍꯧꯔꯤ ꯑꯁꯣꯝꯗꯁꯨ ꯑꯃꯥꯏꯕ ꯃꯪꯒꯤ ꯑꯗꯣ ꯏꯃꯨꯡꯒꯤ ꯂꯩꯃꯥꯏ ꯑꯗꯨꯗ ꯃꯩꯖꯥꯎ ꯍꯧꯒꯠꯇꯨꯅ ꯃꯅꯥꯛꯇ ꯅꯨꯄꯥ ꯑꯃꯒꯤ ꯑꯁꯤꯕ ꯍꯛꯆꯥꯡ ꯊꯝꯗꯨꯅ ꯂꯥꯏ ꯇꯝꯅꯂꯥꯏꯁꯤꯡꯕꯨ ꯈꯣꯏꯔꯝꯂꯤ ꯉꯥꯏꯍꯥꯛ ꯂꯥꯏ ꯈꯨꯔꯨꯝꯂꯕꯒꯤ ꯇꯨꯡꯗ ꯃꯍꯥꯛꯅ ꯃꯅꯥꯛꯇ ꯊꯥꯔꯤꯕ ꯃꯩ ꯑꯗꯣ ꯑꯁꯨꯝ ꯇꯞꯊꯔꯛꯈꯤ ꯃꯇꯝ ꯑꯗꯨꯗ ꯑꯃꯥꯏꯕ ꯃꯪꯒꯤ ꯃꯍꯥꯛꯀꯤ ꯃꯅꯥꯛꯇ ꯂꯩꯔꯤꯕ ꯍꯛꯆꯥꯡ ꯑꯗꯣ ꯊꯥꯡꯁꯥꯡ ꯑꯃ ꯄꯥꯏꯗꯨꯅ ꯃꯇꯨꯞ 109 ꯊꯣꯛꯅ ꯃꯇꯨꯞ ꯃꯇꯨꯞ ꯀꯛꯊꯠꯂꯤ ꯑꯗꯨꯒ ꯃꯩ ꯑꯗꯨꯗ ꯁꯥꯗꯨꯝ ꯑꯗꯣ ꯑꯃꯃꯝꯇ ꯑꯣꯏꯅ ꯃꯊꯪ ꯃꯊꯪ ꯂꯪꯁꯤꯜꯂꯤ ꯑꯁꯨꯝꯅ ꯃꯊꯪ ꯃꯊꯪ ꯂꯪꯁꯤꯟꯕ ꯑꯁꯤꯗ ꯃꯩꯆꯥꯛ ꯑꯗꯣ ꯍꯦꯟꯒꯠꯂꯛꯄꯗ ꯅꯠꯇꯅ ꯃꯩ ꯑꯗꯨꯁꯨ ꯍꯤꯒꯣꯛ ꯃꯆꯨꯗ ꯑꯁꯨꯝ ꯆꯥꯛꯁꯤꯜꯂꯛꯈꯤ ꯁꯥꯗꯨꯝꯁꯤꯡ ꯑꯗꯣ ꯆꯥꯛꯂꯤꯕ ꯃꯩ ꯑꯗꯨꯗ ꯄꯨꯟꯅ ꯂꯪꯁꯤꯟꯕ ꯂꯣꯏꯔꯛꯄ ꯃꯇꯝ ꯑꯗꯨꯗ ꯃꯩ ꯑꯗꯨꯒꯤ ꯃꯆꯨ ꯑꯗꯣ ꯍꯤꯒꯣꯛ ꯑꯌꯥꯛꯄ ꯃꯆꯨꯗ ꯑꯣꯟꯊꯣꯔꯛꯂꯤ ꯃꯗꯨ ꯎꯔꯨꯕꯗ ꯑꯃꯥꯏꯕ ꯃꯪꯒꯤ ꯑꯗꯣ ꯊꯋꯥꯏ ꯇꯥꯅ ꯅꯣꯛꯂꯝꯃꯤ ꯑꯗꯨꯒ ꯃꯤ ꯀꯛꯂꯨꯕꯒꯤ ꯏ ꯃꯌꯥꯝ ꯑꯃ ꯇꯩꯗꯨꯅ ꯈꯨꯕꯥꯛꯇꯒꯤ ꯈꯨꯗꯥꯡꯗ ꯆꯦꯟꯊꯔꯛꯂꯤꯕ ꯏ ꯑꯗꯣ ꯃꯔꯩ ꯑꯗꯨꯅ ꯁꯥꯡꯅ ꯇꯤꯡꯊꯣꯛꯂꯗꯨꯅ ꯃꯍꯥꯎ ꯂꯩꯅ ꯁꯠ ꯂꯥꯎꯅ ꯂꯦꯛꯁꯤꯜꯂꯝꯃꯤ ꯑꯗꯨꯒ ꯃꯕꯨꯛ ꯑꯗꯨꯗ ꯇꯩꯔꯤꯕ ꯏꯁꯤꯡ ꯑꯗꯣ ꯃꯃꯥꯏꯗ ꯁꯨꯔꯨ ꯅꯩꯗꯨꯅ ꯇꯩꯁꯤꯜꯂꯒ ꯃꯇꯣꯝꯇ ꯑꯉꯥꯎ ꯑꯐꯩꯒꯨꯝꯅ ꯐꯥꯛꯁꯨ ꯅꯣꯛꯇꯨꯅ ꯖꯒꯣꯏ ꯁꯥꯔꯤ ꯃꯍꯥꯛ ꯀꯔꯤꯃꯠꯇ ꯆꯪꯈꯤꯗ꯭ꯔꯤ ꯍꯔꯥꯎ ꯃꯊꯣꯏ ꯀꯥꯅ ꯖꯒꯣꯏ ꯁꯥꯗꯨꯅ ꯑꯁꯨꯝꯃꯛ ꯂꯩꯔꯤ ꯃꯗꯨꯒꯤ ꯈꯨꯗꯣꯡꯆꯥꯕ ꯂꯧꯔꯗꯨꯅ ꯁꯣꯔꯦꯟ ꯁꯤꯡ ꯑꯗꯣ ꯂꯥꯏꯔꯤꯛ ꯊꯝꯐꯝ ꯑꯗꯨ ꯇꯝꯅ ꯆꯪꯁꯤꯟꯗꯨꯅ ꯍꯥꯟꯅ ꯁꯪꯗꯨꯅ ꯂꯩꯔꯝꯕ ꯁꯔꯣꯏ ꯑꯍꯨꯝꯗꯨꯒ ꯁꯣꯔꯦꯟꯒꯤ ꯊꯋꯥꯏ ꯑꯍꯨꯝ ꯑꯗꯨꯒ ꯂꯝꯕꯥ ꯇꯧꯈ꯭ꯔꯤ ꯑꯗꯨꯒ ꯂꯦꯝꯍꯧꯔꯤꯕ ꯊꯋꯥꯏ ꯑꯃꯅ ꯂꯥꯏꯔꯤꯛ ꯄꯨꯗꯨꯅ ꯆꯦꯟꯈ꯭ꯔꯤ ꯑꯃꯅ ꯂꯥꯏꯔꯤꯛ ꯑꯗꯨꯒꯤ ꯃꯍꯨꯠ ꯂꯥꯏꯔꯤꯛ ꯑꯃꯅ ꯁꯤꯟꯖꯤꯜꯂꯝꯃꯤ ꯑꯗꯨꯒ ꯃꯍꯥꯛꯁꯨ ꯃꯐꯝ ꯑꯗꯣ ꯊꯥꯗꯣꯛꯇꯨꯅ ꯆꯦꯟꯈ꯭ꯔꯤ ꯊꯋꯥꯏ ꯑꯅꯤꯁꯤ ꯆꯠꯈ꯭ꯔꯦ ꯈꯪꯂꯕꯗ ꯁꯔꯣꯏ ꯑꯍꯨꯝꯗꯨꯒ ꯂꯝꯕꯥ ꯇꯧꯗꯨꯅ ꯂꯩꯔꯝꯕ ꯊꯋꯥꯏ ꯑꯍꯨꯝ ꯑꯗꯨꯁꯨ ꯁꯔꯣꯏ ꯑꯍꯨꯝꯗꯨꯕꯨ ꯂꯝꯕꯥ ꯇꯧꯔꯤꯕ ꯑꯗꯣ ꯇꯣꯛꯊꯣꯛꯇꯨꯅ ꯃꯐꯝ ꯑꯗꯣ ꯊꯥꯗꯣꯛꯂꯝꯂꯒ ꯑꯃꯥꯏꯕ ꯑꯆꯧꯕꯒꯤ ꯃꯅꯥꯛ ꯇꯝꯅ ꯂꯥꯛꯂꯤ ꯑꯃꯥꯏꯕ ꯑꯆꯧꯕꯗꯨꯁꯨ ꯂꯥꯏꯔꯤꯛ ꯑꯗꯣ ꯐꯪꯕ ꯑꯗꯨꯗ ꯑꯁꯨꯛꯀꯤ ꯃꯇꯤꯛ ꯍꯔꯥꯎꯔꯝꯃꯤ ꯁꯣꯝꯗꯁꯨ ꯁꯔꯣꯏ ꯑꯍꯨꯝ ꯑꯗꯨꯅ ꯂꯥꯏꯔꯤꯛ ꯑꯗꯣ ꯌꯦꯡꯂꯨꯕ ꯃꯇꯝꯗꯗꯤ ꯂꯥꯏꯔꯤꯛꯁꯤꯡ ꯑꯗꯨꯒꯤ ꯃꯁꯤꯡꯁꯨ ꯁꯨꯗꯨꯅ ꯂꯩꯕ ꯑꯗꯨꯗ ꯑꯃꯥꯏꯕ ꯃꯪꯒꯤꯗ ꯀꯔꯤꯃꯠꯇ ꯍꯥꯏꯗ꯭ꯔꯤ ꯑꯃꯥꯏꯕ ꯑꯆꯧꯕ ꯂꯥꯏꯔꯤꯛ ꯑꯗꯣ ꯃꯐꯝ ꯆꯥꯅ ꯊꯝꯖꯤꯜꯂꯤ ꯑꯗꯨꯒ ꯁꯣꯔꯦꯟꯒꯤ ꯊꯋꯥꯏ 5 ꯑꯗꯣ ꯍꯣꯏꯗꯨꯅ ꯄꯨꯔꯛꯂꯤ ꯇꯨꯔꯦꯟ ꯃꯄꯥꯜ ꯇꯝꯅ ꯃꯇꯝ ꯑꯗꯨꯗ ꯅꯣꯡꯁꯨ ꯀꯕꯛ ꯉꯥꯟꯒꯗꯧꯔꯤ ꯑꯃꯝ ꯑꯉꯥꯟ ꯁꯤꯟꯅꯔꯛꯀꯗꯧꯔꯤ ꯑꯗꯨꯅ ꯇꯧꯔꯤꯕ ꯊꯕꯛ ꯑꯗꯨꯗ ꯑꯃꯥꯏꯕ ꯑꯆꯧꯕ ꯑꯗꯣ ꯄꯥꯈꯠꯂꯛꯂꯤ ꯃꯔꯝꯗꯤ ꯀꯔꯤꯒꯨꯝꯕ ꯅꯨꯃꯤꯠꯀꯤ ꯃꯉꯥꯜꯅ ꯍꯦꯛ ꯐꯪꯈ꯭ꯔꯕꯗꯤ ꯁꯣꯔꯦꯟ ꯁꯤꯡ ꯑꯗꯣ ꯃꯐꯝ ꯈꯪꯗꯅ ꯃꯥꯡꯈ꯭ꯔꯒꯅꯤ ꯀꯔꯤꯒꯨꯝꯕ ꯃꯈꯣꯏꯅ ꯃꯐꯝ ꯈꯪꯗꯅ ꯃꯥꯡꯈ꯭ꯔꯕꯗꯤ ꯇꯨꯡꯗ ꯈꯨꯗꯣꯡꯊꯤꯕ ꯊꯣꯛꯂꯛꯀꯅꯤ ꯍꯥꯏꯕꯁꯤ ꯈꯪꯕꯅ ꯃꯔꯝ ꯑꯣꯏꯔꯒ ꯌꯥꯝꯅ ꯄꯥꯈꯠꯂꯝꯃꯤ ꯆꯨꯝꯅ ꯆꯠꯄ ꯐꯥꯎꯕꯗ ꯃꯁꯥ ꯑꯗꯣ ꯇꯨꯔꯦꯜ ꯃꯄꯥꯜ ꯌꯧꯅꯤꯡꯕꯅ ꯂꯩꯇꯥꯗ꯭ꯔꯤ ꯑꯗꯨꯕꯨ ꯁꯣꯔꯦꯟ ꯁꯤꯡ ꯑꯗꯨꯗꯤ ꯃꯇꯝ ꯂꯦꯟꯊꯣꯛꯇꯨꯅ ꯂꯩꯔꯤ ꯑꯃꯥꯏꯕ ꯑꯆꯧꯕꯅ ꯈꯔ ꯊꯨꯅ ꯆꯠꯅꯅꯕ ꯁꯣꯔꯦꯟ ꯁꯤꯡ ꯑꯗꯨꯗ ꯇꯛꯁꯤꯜꯂꯤ ꯑꯗꯨꯕꯨ ꯁꯣꯔꯦꯟ ꯁꯤꯡ ꯑꯗꯨꯗꯤ ꯊꯋꯥ ꯏꯁꯥ ꯁꯥꯗꯅ ꯁꯥꯟꯅꯗꯨꯅ ꯂꯩꯊꯣꯛꯂꯤ ꯑꯁꯨꯝꯅ ꯁꯣꯔꯦꯟ ꯁꯤꯡ ꯑꯗꯨꯒ ꯑꯃꯥꯏꯕ ꯑꯆꯧꯕꯒ ꯉꯥꯡꯅ ꯁꯛꯅꯗꯨꯅ ꯂꯩꯔꯤꯉꯩ ꯃꯇꯝ ꯑꯗꯨꯗꯗꯤ ꯑꯉꯥꯡꯁꯤꯡ ꯑꯗꯨꯗ ꯀꯣꯔꯧ ꯃꯍꯥꯛꯀꯤ ꯃꯁꯦꯛ ꯃꯉꯥꯜ ꯐꯪꯂꯛꯂꯤ ꯃꯇꯝ ꯑꯗꯨꯗ ꯈꯪꯍꯧꯗꯅ ꯁꯣꯔꯦꯟ ꯁꯤꯡ ꯑꯗꯣ ꯃꯥꯡꯈ꯭ꯔꯤ ꯑꯗꯨꯝꯅ ꯃꯥꯡꯈꯤꯕ ꯑꯗꯨꯗ ꯃꯍꯥꯛ ꯃꯇꯣꯝꯇ ꯁꯣꯟꯖꯩ ꯏꯌꯥ ꯂꯥꯛꯆꯩꯗ ꯀꯩꯁꯨ ꯂꯩꯇꯕ ꯁꯣꯔꯦꯟ ꯁꯤꯡ ꯑꯁꯤꯅ ꯑꯩꯉꯣꯟꯗꯒꯤ ꯉꯝꯗꯨꯅ ꯅꯥꯟꯊꯣꯛꯈ꯭ꯔꯕ ꯈꯪꯒꯅꯤꯗꯣ ꯍꯌꯦꯡ ꯊꯦꯡꯅꯕ ꯃꯇꯝꯗꯗꯤ ꯃꯇꯤꯛ ꯃꯌꯥꯏ ꯄꯨꯝꯕ ꯆꯝꯍꯟꯒꯦꯗꯣ ꯈꯪꯒꯅꯤ ꯑꯁꯣꯝꯅ ꯁꯣꯜꯂꯗꯨꯅ ꯑꯃꯥꯏꯕ ꯑꯆꯧꯕ ꯃꯌꯨꯝꯗ ꯍꯜꯂꯛꯂꯤ ꯃꯍꯥꯛꯅ ꯃꯌꯨꯝ ꯌꯧꯔꯛꯄ ꯃꯇꯝꯗꯗꯤ ꯃꯥꯒꯤ ꯅꯨꯄꯤ ꯃꯪꯂꯦꯝꯕꯤ ꯑꯗꯣ ꯃꯪꯒꯣꯜ ꯋꯥꯏ ꯁꯤꯠꯀꯗꯕꯒꯤ ꯇꯧꯔꯒ ꯂꯩꯔꯝꯂꯤ ꯃꯍꯥꯛ ꯋꯥꯏ ꯁꯤꯠꯅ ꯈꯣꯟꯊꯣꯡꯗ ꯆꯪꯁꯤꯜꯂꯛꯂꯤꯕ ꯃꯥꯒꯤ ꯃꯄꯨꯔꯣꯏꯕ ꯑꯃꯥꯏꯕ ꯑꯆꯧꯕꯕꯨ ꯎꯔꯝꯃꯤ ꯃꯗꯨ ꯎꯕꯗ ꯃꯍꯥꯛ ꯋꯥꯏ ꯁꯤꯠꯂꯤꯕ ꯑꯗꯣ ꯂꯦꯞꯂꯒ ꯆꯪꯁꯤꯜꯂꯛꯂꯤꯕ ꯃꯄꯨꯔꯣꯏꯕ ꯑꯗꯨꯗ ꯃꯨꯟꯅ ꯌꯦꯡꯗꯨꯅ ꯂꯩ
अमायब अचौबना सुमांग हेक लांसिल्लक्पगा मंगलेम्बिना असोमना हायरई कदाइदगिनो हजिनबिरक्लिबसिबो खुदैदुमगा नोंग फावबा फजना nganji swai machi mayada sanabadagi hendukladuna mang amu kulurabro ati dine kharabu phariye manga kulurabadine aidine yam hainadre ko amaiba achobana wa amata ngangda mangolda adumak kakhat khari aduga mage nupigi manakta liplaga hairi karino maba nahaksi khangbra khangdabra wa asuyamna nganglibasibo madu ayhaka kaya hainade ko ngarang ahing tumdi aduna ai hojik ngahakta tumlukhige ko khangbra khangdabra wa chagat chagat ngalakanu ko asiaram laga mahak imungda sangkhri magi nupi adusu wai situna matom ta murum sondana lehawi amaiba achoba ahing tumdabagi mahak phajana thenglaba phawba tumduna leirami mahaki nupi adusu yelakanu harambanina karimata yetpidri haudokpa khotokpa amata tawdana nuaina tumhalli adubu amaiba achobagi mamangdari amaiba mangina yamna sauna punamak mang talasanu haibagi mityeng amada munna yengduna leirami adumna amaiba mangi mamangde hek urakpaga mahak khangpoi lakpoi mikap khangthok tholai mahakna mikap hek tholakpaga ngasina amaiba mangi gi manakta amaiba tamba chatpagi aroiba numit ni haibado khangning ningsing laktuna mahak machin mayaga amata sengdabi makai mafi maron sechilladuna amaiba mangi gi manak tamna laklami mahakna mafam madu jawbada amaiba mangi di migi laigi thoram tawduna leirami aduna mahak karimata haidabi tumina phamduna leiri amaiba mangi mahakna tawriba laigi thoram adwa loisillaga asumna hari ai kaidorogin he ngasidi khara thengida hangaklibadu amaiba achobadani adubu mahak tarabasu magi ming palaktaba aduda leiriba mi atopada oiraboi khanduna karisu haidana karimata khumdabida tumina leirami mahakna adumna tumina leiba aduda amukasu hanna hanglai hai kaidorogin he nangbo ngasi su tinulibasibo handakti amaiba achoba hangaklibadu mangonda haiba khangladuna khumlai o oja ngasi di tumba hogutpada khara thengdokhre adunani amaiba mangina hoida fare adu aigi tung iloklo asi hairaga amaiba mangi mayum tamna chatli aduga mangolda kakhatuna lepi amaiba achaubasu amaiba mangi gi matung inaduna chatli aduga mahaksu mangol aduda lepli amaiba mangina asomna hairakhi nahak mafam masida ngahak ta leiramuku asi haramlaga mahak imung sangkhri ngahak leiraga lairik macha mali tawba ama puthoraklaga amaiba achobada pi aduga asomna hairi aina ngahandagi takliba lewa singdo sigi lairik macha sida loina irabani madu nahak nungtigi oraiduna sinpha puthokko ko aduga oirabadi nangna laitin phattaba singdagi ngakthokpa pamlibadu phangjaragabani adudi ngasigi tarekni suba numit sida loisilasiko matamaduda amaiba achobana yamna phagani oja adudi ai yauja kharge oja ojana aigi awaba kokhan bibase anthoba nungai jakre asi hairaga mahak mamai leiduna satke tawi matamaduda amaiba mangina ngaikho haiduna khamlai lekthok lamlaba mamai ado amuk leisillatuna amaiba achobana hairi aibu khabiri besibu oja kari watpi rabage maduda amaiba mangina asomna hairaki goru dakhina walin hei amaiba achobana o aidi bapu orodre ojana nising birakpa yamna farabani oja dakhina sidi kaya tawjoge amaiba mangina aigi dakhina sibu nangbu piba ngamgadrane karigumba pidrabadi nahakna sijinna kadoriba dugi lewa sing punamak ki matik mayai sing ado manggadoribani ko amaiba achobana oja ai seldi yamna leijadi ado ojana kaya pambibano haibado haibiu aingonda leijabu oirabadi ai sodana tawjagi matamaduda amaiba mangina khumlai nahak ladadi khanganu leiwa pithokpa se yamna luin hei aduna nangi leiwa adugi matik mayai henanaba dakhina adu
ꯏꯁꯣꯔꯗ ꯀꯠꯆꯒꯗꯧꯔꯤꯕꯅꯤ ꯁꯦꯜꯕꯨꯗꯤ ꯅꯠꯇꯦꯗ ꯑꯗꯣ ꯑꯩꯅ ꯍꯥꯏꯗꯧꯔꯤꯕꯁꯤ ꯅꯪꯅ ꯄꯤꯕ ꯉꯝꯗ꯭ꯔꯕꯗꯤ ꯈꯪꯗꯦꯀꯣ ꯑꯩ ꯃꯗꯨꯗ ꯑꯃꯥꯏꯕ ꯑꯆꯧꯕꯅ ꯑꯗꯣ ꯑꯣꯖꯥ ꯀꯔꯤꯅꯣ ꯍꯥꯏꯕꯗꯨꯇꯪꯗꯤ ꯍꯥꯏꯕꯤꯌꯨꯗꯅ ꯃꯗꯨꯗ ꯑꯃꯥꯏꯕ ꯃꯪꯒꯤꯅ ꯑꯇꯩ ꯅꯠꯇꯦꯗ ꯃꯤꯑꯣꯏꯕꯒꯤ ꯁꯔꯨ ꯃꯆꯦꯠ ꯑꯃꯇꯪ ꯄꯤꯌꯨꯗꯅ ꯍꯥ ꯃꯇꯝ ꯑꯗꯨꯗ ꯑꯃꯥꯏꯕ ꯑꯆꯧꯕꯅ ꯑꯁꯨꯝꯅ ꯍꯥꯏꯔꯛꯏ ꯍꯥ ꯑꯩꯗꯤ ꯀꯗꯥꯏꯗꯒꯤ ꯁꯔꯨ ꯑꯁꯤ ꯍꯥꯏꯔꯒ ꯑꯃꯥꯏꯕ ꯃꯪꯒꯤꯗ ꯃꯨꯟꯅ ꯌꯦꯡꯈꯤ ꯋꯥꯔꯤ ꯑꯁꯤꯒꯤ 10ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯇ ꯀꯔꯤ ꯀꯝꯗꯧꯕꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ